ꯌꯥꯝꯅꯨꯡꯁꯤꯕ ꯏꯆꯤꯟ ꯏꯄꯥ ꯏꯃꯥ ꯃꯌꯥꯝ ꯉꯁꯤꯗꯤ ꯑꯩꯈꯣꯏꯁꯦ ꯌꯥꯝꯅ ꯍꯥꯎꯕ ꯃꯊꯦꯜ ꯃꯌꯥꯝ ꯄꯨꯔ ꯂꯥꯛꯑꯦ ꯑꯗꯣ ꯑꯍꯥꯟꯕꯗ ꯂꯩꯁꯤꯅ ꯑꯩꯈꯣꯏ ꯃꯥꯏꯔꯦꯟꯒ ꯄꯥꯟꯒ ꯊꯣꯡꯕ ꯊꯤꯕꯣꯠ ꯃꯥꯜꯂꯦꯕꯀꯣ ꯑꯗꯨꯒ ꯁꯤꯗ ꯁꯤꯡꯖꯨꯅꯦꯕ ꯂꯐꯨꯊꯔꯣ ꯁꯤꯡꯖꯨ ꯁꯤꯅ ꯃꯥꯏꯔꯦꯟ ꯃꯔꯨꯒ ꯃꯥꯏꯔꯦꯟꯒ ꯊꯣꯡꯕ ꯁꯤꯒꯤ ꯅꯣꯡꯃꯥꯡꯈꯥ ꯃꯄꯥꯟꯁꯦ ꯌꯥꯝ ꯍꯥꯎꯕꯅꯦꯕꯀꯣ ꯑꯗꯣ ꯑꯩꯗꯤ ꯆꯥꯗꯦꯀꯣ ꯆꯝꯐꯨꯠꯅꯦꯕ ꯌꯥꯝ ꯍꯥꯎꯋꯦ ꯌꯥꯝ ꯆꯥꯗꯦ ꯆꯝꯐꯨꯠꯅꯦ ꯌꯥꯝ ꯍꯥꯎꯕ ꯆꯝꯐꯨꯠ ꯍꯥꯏꯇꯥꯔꯦ ꯍꯪꯒꯥꯝꯁꯦ ꯄꯦꯔꯤꯅꯦꯕ ꯊꯣꯡꯗꯣꯏꯁꯦ ꯑꯗꯣ ꯃꯌꯥꯝ ꯍꯦꯛꯇ ꯃꯣꯔꯣꯛꯁꯤꯃꯅ ꯑꯩꯅ ꯂꯣꯏ ꯆꯤꯛꯈꯥꯏꯗꯣꯔꯤꯕꯅꯤ ꯁꯥꯗꯤ ꯌꯥꯝ ꯁꯥꯏ ꯑꯗꯨꯗꯤ ꯆꯥꯕꯁꯦ ꯍꯧꯔꯁꯤ ꯃꯔꯛꯇ ꯅꯨꯡꯉꯥꯏ ꯌꯥꯎꯔꯛꯈꯤꯅꯤ ꯍꯧꯔꯁꯤ ꯃꯌꯥꯝ Let's go. ꯑꯍꯥꯟꯕꯩ ꯆꯥꯛꯈꯨꯝ ꯏꯟꯖꯥꯡ ꯃꯌꯥꯝꯅ ꯍꯥꯟꯅ ꯏꯟ ꯇꯥꯝꯅꯤ ꯃꯆꯨ ꯐꯥꯎꯗꯤ ꯐꯖꯔꯦ ꯂꯣꯏ ꯆꯞ ꯃꯥꯟꯅꯅ ꯂꯣꯏ ꯍꯥꯞꯄ ꯏꯜꯂꯛꯀꯦꯀꯣ ꯃꯌꯥꯝ ꯑꯩꯁꯨ ꯏꯜꯂꯛꯈꯤꯅꯤꯍꯦ ꯆꯞ ꯃꯥꯟꯅꯅ ꯑꯗꯣ ꯁꯤꯡꯖꯨ ꯍꯥꯟꯅ ꯏꯟꯖꯥꯡꯁꯦ ꯌꯥꯝ ꯍꯥꯎꯗꯧꯒꯗꯤ ꯃꯥꯜꯂꯦꯕ ꯍꯥꯎꯁꯨ ꯍꯥꯎꯅꯤ ꯑꯩꯅ ꯊꯋꯥꯏ ꯆꯪꯅ ꯇꯥꯛꯇꯅ ꯊꯣꯡꯉꯤ ꯍꯥꯞꯄꯔꯣꯏꯒꯦꯗ ꯑꯍꯥꯟꯕꯩ ꯆꯥꯛꯈꯨꯝꯁꯦ ꯏꯆꯤꯟ ꯏꯅꯥꯎ ꯃꯌꯥꯝꯗ ꯍꯥꯟꯅ ꯏꯟꯖꯔꯛꯀꯦ ꯁꯦ ꯀꯥꯟꯅꯗꯦ ꯃꯍꯥꯎꯁꯤꯗꯤ ꯁꯦꯕꯣꯠ ꯊꯣꯡꯕꯩ ꯃꯍꯥꯎꯁꯤꯗꯤ ꯃꯔꯛ ꯃꯔꯛꯇꯀꯣ ꯏꯁꯩ ꯅꯣꯡꯃꯥꯏ ꯈꯔ ꯌꯥꯎꯔꯤꯕꯀꯣ ꯅꯣꯡꯃꯥꯏ ꯌꯥꯝ ꯇꯥꯃꯤꯟꯅꯁꯦ ꯃꯗꯤ ꯏꯀꯥꯏꯕꯅ ꯈꯥꯡ ꯂꯥꯛ ꯉꯝꯗꯦ ꯀꯅꯥꯕꯨ ꯌꯥꯎꯕꯅꯣ ꯈꯪꯗꯦ ꯍꯥꯏ ꯀꯥꯟꯗꯦ ꯃꯥꯏꯔꯦꯟꯒ ꯄꯥꯟꯒ ꯊꯣꯡꯕꯗꯤ ꯁꯦꯕꯣꯠ ꯊꯣꯡꯕꯗꯒꯤ ꯀꯩꯗꯒꯤ ꯍꯥꯎꯕꯅ ꯃꯈꯜ ꯃꯄꯥꯟ ꯑꯇꯥꯎꯕ ꯃꯣꯏꯅ ꯆꯥꯕꯗꯤ ꯌꯥꯝ ꯍꯥꯎꯅ ꯆꯥꯕ ꯑꯩꯗꯤ ꯅꯣꯡꯃ ꯆꯤꯛꯎꯕꯗ ꯁꯤ ꯃꯍꯥꯎ ꯈꯣꯏ ꯍꯥꯏ ꯀꯥꯟꯅꯗꯦ ꯃꯍꯥꯎꯁꯤꯗꯤ ꯍꯥꯏ ꯀꯥꯟꯗꯦ ꯑꯩꯗꯤ ꯆꯥꯗꯦ Kau ingatkan din. Labo tapos hindi. Jaigi di chibot putonga badi. Rayo na Nangi putongi same na lang adun sawan. Mahal rayo putonga. Ay namdan sidabi. Jaigi daw kasi. Hendo aja.
Làm tahan dia misal ko mo to say. Ui. Quay không cho nó một. À. Sani sama. Rồi sao chị bảo? Sao không được? Không được. Mai suy của sa ke pajau sani. Sambut sini. Đúng.